ꯄꯟꯊꯨꯡꯒꯤ ꯄꯣꯠꯂꯣꯏꯗꯤ ꯅꯪꯅꯦ꯫ ꯅꯥꯀꯟꯗ ꯗꯣꯛꯇꯔꯒ ꯔꯣꯃꯦꯁꯀ ꯋꯥꯔꯤ ꯁꯥꯟꯅꯕꯗꯣ ꯂꯩꯔꯥꯡꯅ ꯃꯔꯨꯝꯗꯒꯤ ꯇꯥꯔꯝꯃꯦ꯫ "Sir, may I come in?" "ꯆꯪꯉꯣ ꯔꯣꯃꯦꯁ꯫ ꯀꯩꯗꯧꯕ ꯌꯥꯎꯔꯒꯦ ꯁꯥꯔ? ꯍꯦꯛꯇ ꯍꯥꯏꯕꯤꯌꯨ꯫" "ꯋꯥꯁꯦ ꯂꯩꯔꯥꯡꯗꯗꯤ ꯍꯥꯏꯔꯨꯅꯨ, ꯌꯥꯝ ꯀ꯭ꯔꯤꯇꯤꯀꯦꯜ ꯑꯣꯏꯔꯦ꯫" "ꯀꯔꯝꯕ ꯁ꯭ꯇꯦꯖꯇ ꯂꯩꯔꯤꯅꯣ ꯁꯥꯔ? ꯍꯥꯏꯕꯤꯌꯨ꯫" "ꯂꯩꯔꯥꯡꯁꯦ ꯐꯤꯖꯤꯀꯦꯜꯂꯤ ꯔꯦꯞ ꯇꯧꯕꯤꯔꯝꯃꯦ꯫ ꯑꯃꯗꯤ ꯄ꯭ꯔꯦꯒꯅꯦꯟ ꯑꯣꯏꯔꯦ꯫ ꯑꯗꯨꯒ ꯑꯃꯅ ꯃꯥ ꯗꯤꯄ꯭ꯔꯦꯁꯟꯁꯨ ꯋꯥꯡꯉꯤ꯫" "ꯐꯅꯤ ꯁꯥꯔ, ꯑꯗꯨꯗꯤ ꯑꯩ ꯂꯩꯔꯥꯡꯁꯦ ꯇ꯭ꯔꯤꯠꯃꯦꯟ ꯇꯧꯖꯒꯦ꯫" "ꯍꯣꯏ, ꯐꯔꯦ ꯐꯔꯦ, ꯌꯧꯔꯣ ꯑꯗꯨꯗꯤ ꯐꯖꯅ꯫" ꯁꯣꯝꯗ ꯂꯩꯔꯥꯡ ꯄꯥꯎ ꯑꯗꯨ ꯇꯥꯕꯗ ꯃꯄꯤ ꯏꯔꯥ ꯆꯦꯜꯂꯝꯃꯦ꯫ ꯑꯗꯨꯒ ꯃꯇꯣꯝꯗ ꯁꯣꯟꯖꯩ꯫ "ꯍꯤꯡꯆꯥꯕ, ꯅꯪ ꯊꯦꯡꯅꯔꯨꯕꯗꯒꯤꯅꯤꯀꯣ ꯑꯩꯅ ꯉꯁꯤ ꯂꯩꯈꯥ ꯇꯥꯔꯤꯕꯁꯦ꯫" ꯇꯥꯟꯖꯥ ꯑꯗꯨꯗ ꯔꯣꯃꯦꯁꯇꯨ ꯂꯩꯔꯥꯡꯒꯤ ꯃꯅꯥꯛꯇ ꯆꯪꯉꯦ꯫ "ꯕꯦꯝ, ꯀꯩꯗꯧꯔꯦ? ꯆꯠꯂꯁꯤꯔꯥ?" "ꯍꯣꯏ, ꯆꯠꯂꯁꯤ ꯇꯥꯃꯣ꯫" ꯂꯩꯔꯥꯡꯗꯨ ꯗꯣꯛꯇꯔꯒꯤ ꯑꯌꯥꯕ ꯌꯥꯎꯔꯒ ꯍꯣꯁꯄꯤꯇꯥꯜꯗꯨꯗꯒꯤ ꯗꯤꯁꯆꯥꯔꯖ ꯇꯧꯔꯝꯃꯦ꯫ ꯂꯩꯔꯥꯡꯅ ꯑꯣꯏꯔꯤꯕ ꯀꯟꯗꯤꯁꯟꯗꯣ ꯈꯔꯁꯨ ꯀ꯭ꯔꯤꯇꯤꯀꯦꯜ ꯑꯣꯏꯕꯅꯤꯅ ꯃꯥꯕꯨ ꯔꯣꯃꯦꯁꯀꯤ ꯃꯌꯨꯝꯗ ꯊꯝꯃꯦ꯫ ꯁꯣꯝꯗ ꯔꯣꯃꯦꯁꯀꯤ ꯏꯃꯨꯡꯗꯤ ꯍꯔꯥꯎꯔꯝꯃꯦ ꯂꯩꯔꯥꯡ ꯄꯨꯔꯛꯄꯗ꯫ "ꯌꯥꯝ ꯐꯖꯩꯀꯣ ꯏꯆꯥꯒꯤ ꯆꯣꯏꯁꯁꯦ꯫" "ꯏꯃꯥ, ꯑꯝꯇ ꯂꯥꯡꯉꯛꯈꯤꯅꯨ꯫ She is my patient." ꯔꯣꯃꯦꯁꯅ ꯄꯥꯎ ꯄꯨꯝꯕ ꯃꯃꯥꯗ ꯇꯝꯂꯝꯃꯦ꯫ "ꯐꯔꯦ ꯏꯕꯨꯡꯉꯣ, ꯐꯖꯅ ꯇ꯭ꯔꯤꯠꯃꯦꯟ ꯇꯧꯕꯤꯔꯣ ꯅꯪꯒꯤ ꯄꯦꯁꯦꯟꯁꯦ꯫" "ꯍꯣꯏ ꯏꯃꯥ꯫" ꯅꯤꯡꯊꯦꯝ ꯃꯥꯅ ꯊꯥꯈꯤꯕ ꯑꯦꯛꯖꯥꯝꯗꯣ ꯔꯤꯖꯜ ꯍꯥꯏꯗꯣꯔꯦ꯫ ꯅꯤꯡꯊꯦꯝ ꯍꯧꯖꯤꯛ IPS officer ꯑꯣꯏꯅ ꯈꯜꯂꯛꯑꯝꯃꯦ꯫ ꯇ꯭ꯔꯦꯅꯤꯡ ꯂꯣꯏꯔꯕ ꯃꯇꯨꯡ ꯃꯍꯥꯛ ꯑꯣꯐꯤꯁꯥꯔ ꯑꯣꯏꯅ ꯖꯣꯏꯟ ꯇꯧꯔꯝꯃꯦ꯫ ꯅꯥꯀꯟ ꯑꯃꯔꯣꯝꯗꯅ ꯄꯥꯔꯤ, ꯉꯁꯤꯁꯨ ꯅꯨꯄꯤ ꯑꯃꯕꯨ ꯔꯦꯞ ꯇꯧꯔꯒ ꯍꯥꯠꯂꯝꯃꯦ꯫" ꯉꯥꯏꯍꯥꯛꯀꯤ ꯃꯃꯥꯡꯗ ꯄꯥꯔꯤꯅ ꯅꯨꯄꯤ ꯑꯗꯣ ꯃꯣꯏꯊꯦꯝ ꯇꯧꯗꯨꯅ ꯀꯣꯏꯕ ꯆꯠꯁꯦ ꯍꯥꯏꯖꯤꯟꯅꯔꯒ ꯍꯣꯇꯦꯜ ꯑꯃꯗ ꯄꯨꯕꯤꯔꯛꯑꯝꯃꯤ꯫ "ꯕꯦꯝ, ꯅꯪ ꯗꯗꯥꯁꯦ ꯅꯨꯡꯁꯤꯗ꯭ꯔꯕꯣ?" "ꯅꯨꯡꯁꯤꯌꯦ ꯗꯗꯥ꯫" "ꯑꯗꯨꯗꯤ ꯗꯗꯥꯅ ꯍꯥꯏꯁꯦ ꯇꯥꯎ꯫" ꯑꯁꯨꯝꯅ ꯅꯨꯄꯤ ꯑꯗꯣ ꯃꯍꯥꯛꯅ ꯊꯦꯝꯗꯨꯅ ꯄꯨꯔꯒ ꯏꯖꯠ ꯂꯧꯔꯕ ꯃꯇꯨꯡ ꯅꯨꯄꯤꯗꯣ ꯍꯥꯠꯇꯣꯛꯑꯝꯃꯦ꯫ ꯄꯥꯔꯤ ꯅꯨꯄꯤꯗꯣ ꯍꯥꯠꯂꯝꯃꯒ ꯃꯐꯝ ꯑꯗꯨꯗꯒꯤ ꯆꯦꯟꯈ꯭ꯔꯦ꯫ ꯉꯥꯏꯍꯥꯛ ꯂꯩꯔꯒ ꯄꯨꯂꯤꯁꯁꯤꯡꯁꯨ ꯃꯐꯝ ꯑꯗꯨꯗ ꯌꯧꯔꯛꯑꯝꯃꯦ꯫ "ꯅꯣꯏ ꯀꯅꯥ ꯀꯅꯥ ꯂꯩ? ꯅꯨꯄꯤ ꯃꯆꯥꯁꯦ ꯒꯥꯔꯤꯗ ꯍꯥꯞꯀꯠꯂꯨ, ꯑꯗꯨꯒ ꯐꯣꯟ ꯇꯧꯈꯣ ꯃꯌꯨꯝꯗ꯫" "ꯍꯣꯏ ꯐꯅꯤ ꯁꯥꯔ꯫" ꯂꯥꯛꯂꯤꯕ ꯑꯣꯐꯤꯁꯥꯔꯗꯨꯅ ꯅꯤꯡꯊꯦꯝꯗ ꯀꯣꯜ ꯇꯧꯔꯛꯑꯝꯃꯤ꯫ "ꯁꯥꯔ, ꯅꯨꯄꯤ ꯑꯃ ꯍꯥꯠꯇꯣꯛꯑꯝꯃꯦ, ꯀꯃꯥꯏ ꯇꯧꯁꯤꯒꯦ?" "ꯉꯥꯏꯈꯣ ꯕꯣꯏꯆꯥ, ꯇꯞꯅ ꯇꯞꯅ ꯀꯅꯥꯅꯣ ꯍꯥꯏꯕꯗꯨ ꯊꯤꯈꯤꯁꯤ꯫" "ꯐꯅꯤ ꯁꯥꯔ, ꯁꯥꯔꯁꯨ ꯂꯥꯛꯅꯕ ꯇꯧꯕꯤꯔꯣ꯫" ꯅꯤꯡꯊꯦꯝ ꯐꯣꯟ ꯑꯗꯨ ꯍꯦꯛ ꯊꯝꯈꯤꯕꯒ ꯂꯣꯏꯁꯤꯜꯂꯒ ꯊꯣꯛꯂꯛꯏ꯫ ꯇꯟꯖꯥ ꯑꯗꯨꯗ ꯇꯣꯂꯨꯃꯨꯅ ꯀꯧꯔꯛꯑꯝꯃꯤ꯫ "ꯀꯗꯥꯏꯗꯅꯣ ꯏꯕꯨꯡꯉꯣ?" "ꯇꯥꯃꯣ, ꯑꯩ ꯊꯕꯛ ꯑꯔꯨꯕ ꯑꯃ ꯂꯩꯔꯦ꯫" "ꯐꯔꯦ, ꯒꯥꯔꯤꯗꯣ ꯏꯔꯦꯟꯖꯅ ꯊꯧꯀꯣ꯫" "ꯍꯣꯏ ꯇꯥꯃꯣ꯫" ꯉꯥꯏꯍꯥꯛꯀꯤ ꯃꯇꯨꯡ ꯅꯤꯡꯊꯦꯝ ꯑꯣꯐꯤꯁꯇ ꯌꯧꯔꯛꯑꯝꯃꯤ꯫ ꯕꯣꯏꯆꯥ ꯇꯞꯅ ꯇꯞꯅ ꯆꯪꯉꯛꯇꯨꯅ ꯀꯧꯔꯛꯑꯦ, "ꯁꯥꯔ, ꯌꯧꯕꯤꯔꯛꯑꯕꯣ?" "ꯉꯥꯏꯍꯥꯛ ꯑꯣꯏꯔꯦ ꯕꯣꯏꯆꯥ꯫" "ꯁꯥꯔ, ꯍꯥꯠꯂꯝꯂꯤꯕ ꯃꯤꯁꯛꯇꯨꯒꯤ ꯃꯇꯥꯡꯗ ꯀꯃꯥꯏꯅ ꯊꯤꯒꯠꯁꯤꯒꯦ?" "ꯑꯗꯨꯅꯤꯅꯦ ꯑꯩꯁꯨ ꯈꯜꯂꯤꯁꯦ꯫ ꯉꯥꯏꯈꯣ, ꯀꯥꯗꯨꯒꯤ CCTVꯒꯤ ꯗꯤꯇꯦꯜꯁꯤꯡ ꯑꯗꯣ ꯅꯪꯅ ꯍꯌꯦꯡꯃꯛ ꯈꯪꯗꯣꯛꯑꯣ, ꯑꯗꯨꯒ ꯅꯨꯄꯥꯗꯨ ꯀꯅꯥꯒꯤ ꯃꯆꯥꯅꯣꯗꯨꯁꯨ ꯈꯪꯗꯣꯛꯎꯀꯣ꯫" "ꯐꯅꯤ ꯁꯥꯔ, ꯑꯗꯨꯗꯤ ꯑꯩꯈꯣꯏ ꯑꯃꯨꯛ ꯆꯠꯂꯨꯈꯤꯒꯦ꯫" ꯅꯨꯃꯤꯠ ꯑꯗꯣ ꯑꯁꯨꯝꯅ ꯍꯧꯈ꯭ꯔꯦ꯫ ꯅꯣꯡꯉꯥꯜꯂꯒ ꯕꯣꯏꯆꯥꯅ ꯅꯤꯡꯊꯦꯝꯗ ꯄꯥꯎ ꯄꯤꯔꯝꯃꯤ꯫ "ꯁꯥꯔ, CCTVꯒꯤ ꯗꯤꯇꯦꯜꯗꯨ ꯁꯥꯔꯅ ꯍꯣꯔꯦꯟ ꯂꯥꯛꯄꯗ ꯄꯤꯔꯒꯦ꯫" "ꯐꯅꯤ꯫ ꯑꯗꯣ ꯅꯨꯄꯥꯗꯣ ꯀꯅꯥꯅꯣ ꯈꯪꯕ꯭ꯔꯥ ꯍꯥꯏꯌꯨ꯫" "ꯁꯥꯔ, ꯑꯩꯈꯣꯏꯅ ꯁꯨꯝ ꯊꯤꯒꯠꯄꯗ ꯅꯨꯄꯥꯗꯣ ꯅꯨꯄꯤ ꯌꯥꯝ ꯆꯣꯞꯄ ꯑꯦꯛꯁ ꯃꯤꯅꯤꯁꯇꯔ ꯔꯥꯖꯅꯤꯒꯤ ꯃꯆꯥꯅꯨꯄꯥꯅꯦ꯫ ꯃꯤꯡꯅ ꯄꯥꯔꯤ ꯀꯧꯏ꯫" ꯅꯤꯡꯊꯦꯝ ꯋꯥꯍꯩꯗꯨ ꯇꯥꯔꯒ ꯋꯥꯈꯟꯗ ꯈꯜꯂꯤ, "ꯃꯄꯥꯝꯆꯥꯒꯤ ꯄꯨꯟꯁꯤ ꯍꯧꯖꯤꯛ ꯑꯩꯒꯤ ꯈꯨꯠꯇ ꯇꯥꯔꯕꯅꯤ꯫ ꯑꯩꯅ ꯁꯣꯏꯗꯅ ꯐꯥꯒꯅꯤ ꯃꯄꯥꯝꯆꯥ ꯑꯅꯤꯃꯛ꯫" ꯅꯤꯡꯊꯦꯝ ꯐꯣꯟ ꯑꯗꯨ ꯄꯨꯊꯣꯛꯇꯨꯅ ꯐꯣꯟ ꯑꯗꯨꯗ ꯌꯦꯡꯉꯝꯃꯤ꯫ ꯑꯗꯨꯒ ꯑꯃꯨꯛꯁꯨ ꯈꯜꯂꯤ, "ꯄꯥꯔꯤ, ꯅꯪꯕꯨ ꯑꯩꯅ ꯏꯔꯥꯏ ꯂꯥꯏꯅ ꯐꯥꯒꯅꯤ꯫ ꯑꯗꯨꯅ ꯂꯤꯂꯥ ꯍꯧꯔꯒꯦ ꯑꯩꯁꯨ꯫" ꯅꯤꯡꯊꯦꯝ ꯋꯥꯈꯜ ꯑꯗꯨ ꯈꯟꯕ ꯂꯣꯏꯔꯒ ꯉꯥꯏꯍꯥꯛ ꯂꯩꯔꯒ ꯃꯥꯒꯤ ꯃꯃꯥꯟꯅꯕꯤ ꯑꯃꯗ ꯐꯣꯟ ꯇꯧꯔꯝꯃꯤ꯫ ꯃꯃꯥꯟꯅꯕꯤ ꯑꯗꯨ ꯃꯥꯒ ꯊꯥꯏꯅ 12 ꯊꯥꯃꯤꯟꯅꯔꯛꯄ ꯃꯃꯥꯟꯅꯕꯤꯅꯤ꯫ "ꯅꯤꯇꯥ, ꯅꯪ ꯑꯩꯒꯤ ꯃꯇꯦꯡ ꯑꯃ ꯄꯥꯡꯗꯕ ꯌꯥꯗ꯭ꯔꯦ꯫" "ꯀꯩ ꯃꯇꯦꯡꯅꯣ ꯅꯤꯡꯊꯦꯝ?" "ꯄꯥꯔꯤ ꯍꯥꯏꯔꯤꯕ ꯅꯨꯄꯥꯁꯦ ꯅꯪꯅ ꯃꯣꯏꯊꯦꯝ ꯇꯧꯕꯗꯨꯅ ꯑꯩꯈꯣꯏꯗ ꯁꯤꯟꯅꯒꯗꯕꯅꯤ꯫" "ꯐꯅꯤ ꯚꯥꯏ, ꯑꯩ ꯍꯩꯁꯤꯡꯅ ꯇꯧꯒꯦ꯫ ꯑꯗꯣ ꯅꯪ ꯄ꯭ꯂꯥꯟ ꯁꯣꯏꯔꯗꯤ ꯌꯥꯔꯣꯏꯀꯣ꯫ ꯌꯥꯝ ꯍꯩꯁꯤꯡꯅ ꯇꯧꯒꯗꯕꯅꯤ꯫ ꯑꯗꯣ ꯅꯪ ꯃꯥꯕꯨꯗꯤ ꯅꯨꯡꯁꯤꯕꯗꯤ ꯌꯥꯗꯦ꯫" "ꯐꯔꯦ ꯅꯤꯡꯊꯦꯝ, ꯑꯩ ꯊꯕꯛꯇꯨ ꯍꯌꯦꯡꯃꯛ ꯄꯥꯡꯊꯣꯛꯑꯒꯦ꯫" ꯐꯣꯟ ꯊꯝꯈ꯭ꯔꯦ ꯑꯅꯤꯗꯨ꯫ ꯁꯣꯝꯗ ꯄꯥꯔꯤꯗꯤ ꯍꯔꯥꯎꯕꯅ ꯂꯣꯏꯔꯦ꯫ "ꯂꯩꯔꯥꯡ, ꯅꯪꯗꯤ ꯁꯤꯔꯝꯃꯅꯤ꯫ ꯑꯗꯣ ꯑꯩꯗꯤ ꯁꯣꯝꯗ ꯅꯨꯡꯉꯥꯏꯔꯤ꯫" ꯄꯥꯔꯤ ꯃꯥꯒꯤ ꯐꯦꯁꯕꯨꯛꯇꯨ ꯌꯦꯡꯕꯗ ꯅꯤꯇꯥꯅ ꯐ꯭ꯔꯦꯟ ꯔꯤꯀ꯭ꯋꯦꯁ ꯊꯥꯔꯛꯑꯝꯃꯤ꯫ "ꯌꯥꯝ ꯐꯖꯩꯀꯣ, ꯐ꯭ꯔꯦꯟ ꯑꯣꯏꯁꯦ꯫" "ꯌꯥꯏꯌꯦ꯫" ꯄꯥꯔꯤ ꯃꯦꯁꯦꯖꯇꯨ ꯌꯦꯡꯉꯒ ꯑꯃꯨꯛꯁꯨ ꯈꯜꯂꯤ, "ꯌꯥꯏꯅꯦ, ꯁꯤ ꯃꯥꯁꯨ ꯃꯁꯛꯁꯨ ꯑꯗꯨꯝ ꯐꯖꯩ꯫" ꯃꯦꯁꯦꯖꯇꯣ ꯊꯥꯅꯕ ꯂꯣꯏꯔꯕ ꯃꯇꯨꯡ ꯅꯤꯇꯥꯅ ꯅꯤꯡꯊꯦꯝꯗ ꯀꯣꯜ ꯇꯧꯔꯝꯃꯤ꯫ "ꯚꯥꯏ, ꯐꯥꯔꯁ ꯄ꯭ꯂꯥꯟ ꯁꯛꯁꯦꯁ ꯑꯣꯏꯔꯦ꯫" "ꯒꯨꯗ꯫ ꯚꯥꯏ, ꯇꯞꯅ ꯇꯞꯅ ꯑꯩꯉꯣꯟꯗ ꯅꯪ ꯄꯥꯎ ꯍꯥꯏꯔꯛꯄ ꯀꯥꯎꯕ ꯌꯥꯗꯦ꯫" "ꯐꯔꯦ ꯚꯥꯏ, ꯍꯣꯔꯦꯟ ꯅꯨꯡꯗꯥꯡꯒꯤ ꯄ꯭ꯂꯥꯟ ꯑꯃꯨꯛ ꯈꯜꯂꯨꯈꯤꯒꯦ꯫" ꯁꯣꯝꯗ ꯂꯩꯔꯥꯡ ꯑꯗꯣ ꯆꯥꯎ ꯊꯛꯎ ꯍꯥꯏꯕ ꯌꯥꯔꯝꯗꯦ꯫ ꯃꯥꯒꯤ ꯃꯇꯧꯗꯨꯗ ꯔꯣꯃꯦꯁꯅ ꯅꯨꯡꯉꯥꯏꯇ꯭ꯔꯗꯨꯅ ꯍꯥꯏꯔꯝꯃꯤ, "ꯂꯩꯔꯥꯡ, ꯅꯪꯅ ꯆꯥꯛ ꯆꯥꯔꯛꯇ꯭ꯔꯤꯁꯦ ꯌꯥꯝ ꯀꯨꯏꯔꯦ꯫" "ꯀꯩꯁꯨ ꯇꯧꯗꯦ ꯇꯥꯃꯣ, ꯑꯩ ꯍꯤꯡꯅꯤꯡꯗ꯭ꯔꯦ꯫ ꯀꯔꯤꯒꯤ ꯅꯪꯅ ꯑꯗꯨꯃꯥꯏꯅ ꯄꯨꯛꯅꯤꯡ ꯁꯣꯟꯊꯔꯤꯕꯅꯣ? ꯄꯨꯂꯤꯁꯁꯤꯡꯁꯨ ꯃꯥꯕꯨ ꯐꯥꯅꯕ ꯀꯟꯅ ꯍꯣꯠꯅꯔꯤ ꯍꯧꯖꯤꯛ꯫" ꯋꯥꯁꯦ ꯍꯥꯏꯗꯨꯅ ꯂꯩꯔꯥꯡꯕꯨ ꯊꯦꯝꯖꯤꯟꯕꯤꯔꯤ꯫ ꯅꯨꯃꯤꯗꯥꯡ ꯋꯥꯏꯔꯝꯒꯤ ꯃꯇꯝꯅꯤ꯫ ꯄꯥꯔꯤꯗꯤ ꯅꯣꯛ ꯅꯣꯛꯇꯅ ꯅꯤꯇꯥꯒ ꯃꯦꯁꯦꯖ ꯊꯥꯅꯔꯤ꯫ ꯅꯤꯇꯥꯁꯦ ꯅꯤꯡꯊꯦꯝꯅ ꯊꯥꯔꯛꯄꯅꯦ ꯍꯥꯏꯕꯗꯤ ꯃꯥꯗꯤ ꯈꯪꯗ꯭ꯔꯤ꯫ "ꯅꯁꯛ ꯑꯁꯨꯛ ꯐꯖꯔꯒ ꯀꯣꯏꯅꯕ ꯅꯨꯄꯥ ꯂꯩꯇꯦꯒ ꯍꯥꯏꯕꯗꯣ ꯄꯥꯝꯃꯨꯈ꯭ꯔꯦꯗ꯫ ꯍꯣ, ꯃꯇꯝꯁꯤꯒꯤ ꯅꯨꯄꯥꯁꯦ ꯌꯥꯝ ꯐꯠꯇ꯭ꯔꯦ, ꯑꯗꯨꯅꯅꯦ꯫ ꯃꯤ ꯑꯃꯅ ꯐꯠꯇ꯭ꯔꯒ ꯑꯩꯈꯣꯏ ꯂꯣꯏꯅ ꯐꯠꯇꯧꯕ ꯅꯠꯇꯦꯗ꯫ ꯌꯥꯔꯦ, ꯈꯪꯖꯔꯦ ꯇꯥꯃꯣ, ꯅꯨꯄꯥ ꯅꯣꯏꯗꯤ ꯑꯍꯦꯟꯕ ꯌꯥꯝ ꯄꯥꯝꯃꯦ ꯍꯥꯏꯅꯦ꯫" ꯑꯁꯨꯝ ꯇꯧꯅ ꯅꯤꯇꯥ ꯑꯃꯗꯤ ꯄꯥꯔꯤ ꯌꯥꯝ ꯀ꯭ꯂꯣꯁ ꯑꯣꯏꯅ ꯂꯣꯏꯅꯔꯝꯃꯤ꯫ ꯅꯤꯇꯥꯁꯨ ꯅꯤꯡꯊꯦꯝꯗ ꯀꯣꯜ ꯑꯗꯨꯝ ꯇꯧꯔꯝꯃꯤ꯫ ꯑꯁꯨꯝꯅ ꯊꯥ ꯑꯃ ꯍꯧꯈꯤꯔꯝꯃꯤ꯫ ꯄꯥꯔꯤ ꯑꯃꯗꯤ ꯅꯤꯇꯥ ꯀ꯭ꯂꯣꯁ ꯑꯣꯏꯕ ꯁꯨꯝ ꯁꯨꯝ ꯅꯣꯡꯃꯒꯤ ꯁꯨꯝ ꯍꯦꯟꯀꯠꯂꯝꯃꯤ꯫ ꯅꯨꯃꯤꯠꯇꯨ ꯅꯤꯇꯥ ꯃꯈꯣꯡ ꯅꯥꯔꯦ ꯍꯥꯏꯖꯤꯟꯅꯔꯒ ꯀꯣꯂꯦꯖ ꯐꯥꯎꯕ ꯊꯤꯜꯍꯜꯂꯝꯃꯤ꯫ ꯅꯤꯇꯥꯅ ꯅꯤꯡꯊꯦꯝꯗ ꯄꯥꯎ ꯂꯣꯏꯅ ꯍꯥꯟꯅ ꯍꯥꯏꯈ꯭ꯔꯕ ꯃꯇꯨꯡꯅꯤ꯫ ꯅꯤꯇꯥ ꯅꯤꯡꯁꯤꯡꯂꯛꯏ ꯃꯥꯅ ꯉꯁꯥꯏ ꯍꯥꯏꯈꯤꯕ ꯋꯥꯗꯨ꯫ Before some minute, Nita ꯃꯤꯡꯁꯦꯜ ꯃꯃꯥꯡꯗ ꯂꯦꯞꯇꯨꯅ ꯀꯦꯔꯤ, ꯑꯗꯨꯒ ꯃꯆꯤꯟꯗ ꯃꯨꯔꯨꯝ ꯃꯨꯔꯨꯝ ꯁꯣꯜꯂꯤ꯫ "ꯉꯁꯤ ꯐꯥꯎꯕꯗ ꯑꯩꯒꯤ ꯄ꯭ꯂꯥꯟꯁꯤꯗ ꯅꯪꯅ ꯇꯨꯊꯗꯨꯅ ꯂꯥꯛꯂꯤ꯫ ꯉꯁꯤꯗꯤ ꯑꯃꯨꯛ ꯑꯩꯅ ꯂꯤꯂꯥ ꯁꯥꯟꯅꯒꯦ ꯌꯦꯡꯉꯨ꯫ ꯄꯥꯔꯤ, ꯅꯪ, ꯑꯗꯨꯒ ꯅꯪꯅ ꯅꯨꯄꯤ ꯑꯣꯏꯕꯤꯕꯨ ꯀꯩꯁꯨ ꯂꯩꯇꯅ ꯈꯟꯕꯗꯣ, ꯅꯣꯡꯃꯗꯤ ꯄꯔꯥ ꯑꯃ ꯁꯣꯏꯗꯅ ꯇꯝꯕꯤꯒꯅꯤ ꯌꯦꯡꯉꯨ꯫" ꯅꯤꯇꯥꯅ ꯀꯦꯔꯤꯉꯩ ꯐꯣꯟ ꯂꯥꯛꯄ ꯈꯪꯍꯧꯗ꯭ꯔꯦ꯫ ꯀꯣꯜ ꯑꯗꯨ ꯄꯥꯔꯤꯒꯤꯅꯤ꯫ ꯐꯣꯟꯗꯣ ꯍꯟꯖꯤꯟ ꯍꯟꯖꯤꯟ ꯂꯥꯛꯑꯝꯃꯦ꯫ ꯄꯥꯏꯔꯣꯏ꯫ ꯍꯤꯡꯆꯥꯕꯁꯤ ꯀꯔꯤ ꯑꯃꯨꯛ ꯍꯥꯏꯔꯛꯇꯣꯏꯅꯣ ꯈꯪꯗꯦ꯫ ꯅꯤꯇꯥ ꯀꯣꯜ ꯑꯗꯨ ꯑꯍꯨꯝꯂꯛ ꯈꯤꯡꯂꯕ ꯃꯇꯨꯡꯗ ꯄꯥꯏꯈꯠꯂꯦ꯫ "ꯑꯩꯈꯣꯏ ꯐꯖꯕꯤꯁꯦ ꯑꯩꯅ ꯊꯤꯟꯕ ꯇꯥꯔꯦꯅꯦ꯫ ꯅꯪꯅ ꯊꯤꯟꯗ꯭ꯔꯗꯤ ꯑꯩ ꯀꯃꯥꯏ ꯆꯠꯇꯣꯏꯅꯣ, ꯈꯣꯡ ꯑꯅꯥꯕꯁꯤꯒ?" "ꯑꯦ, ꯅꯪ ꯅꯈꯣꯡ ꯅꯥꯔꯕ ꯐꯖꯕꯤ? ꯅꯥꯗ꯭ꯔꯗꯤ ꯍꯥꯏꯈꯤꯗ꯭ꯔꯣ? ꯑꯩ ꯑꯣꯇꯣꯗ ꯑꯣꯏꯅ ꯆꯠꯆꯈ꯭ꯔꯒꯦ꯫" "ꯇꯧꯅꯨ, ꯇꯧꯅꯨ, ꯑꯗꯨꯃꯥꯏꯅ ꯇꯧꯅꯨꯀꯣ꯫ ꯗꯗꯥ ꯂꯥꯛꯑꯒꯦꯕ꯫" ꯋꯥꯈꯜ ꯑꯗꯣ ꯈꯟꯕ ꯂꯣꯏꯔꯒ ꯅꯤꯇꯥ ꯃꯣꯃꯣꯟ ꯅꯣꯛꯂꯤ꯫ ꯄꯥꯔꯤꯕꯨ ꯁꯤꯡꯅꯔꯤ꯫ "ꯍꯣꯔꯦꯟ ꯅꯨꯃꯤꯗꯥꯡ ꯋꯥꯏꯔꯝꯗꯤ ꯅꯪ ꯈꯔꯗꯤ ꯅꯨꯡꯉꯥꯏꯔꯅꯤ꯫" ꯄꯥꯔꯤꯅ ꯊꯤꯜꯂꯛꯄꯗꯣ ꯌꯧꯔꯦ꯫ ꯅꯤꯇꯥꯅ ꯍꯥꯏꯔꯦ, "ꯐꯔꯦ, ꯑꯩ ꯀ꯭ꯂꯥꯁ ꯆꯪꯉꯨꯈꯤꯒꯦ꯫" ꯋꯥꯁꯦ ꯍꯥꯏꯔꯝꯒꯦ ꯅꯤꯇꯥ ꯀ꯭ꯂꯥꯁ ꯆꯪꯗꯨꯅ ꯑꯉꯥꯡꯁꯤꯡ ꯑꯗꯣ ꯂꯥꯏꯔꯤꯛ ꯇꯥꯛꯄ ꯍꯧꯈ꯭ꯔꯦ꯫ ꯁꯣꯝꯗꯅ ꯅꯤꯡꯊꯦꯝꯅ ꯕꯣꯏꯆꯥꯗ ꯃꯦꯁꯦꯖ ꯊꯥꯔꯝꯃꯤ꯫ "ꯕꯣꯏꯆꯥ, ꯍꯣꯔꯦꯟ ꯅꯨꯃꯤꯗꯥꯡ ꯋꯥꯏꯔꯝꯗꯨ ꯊꯕꯛ ꯑꯃ ꯂꯩꯔꯦ, ꯆꯠꯃꯤꯟꯅꯁꯤ꯫" "ꯍꯣꯏ, ꯌꯥꯏꯌꯦ ꯁꯥꯔ꯫" ꯄ꯭ꯂꯥꯟꯒꯤ ꯃꯇꯨꯡ ꯏꯟꯅ ꯅꯤꯇꯥ ꯀ꯭ꯂꯥꯁ ꯂꯣꯏꯔꯗꯨꯅ ꯄꯥꯔꯤꯕꯨ ꯉꯥꯏꯔꯤ꯫ ꯉꯥꯏꯍꯥꯛ ꯂꯩꯔꯒ ꯄꯥꯔꯤ ꯃꯥꯕꯨ ꯂꯧꯕ ꯂꯥꯛꯏ꯫ "ꯍꯤꯡꯆꯥꯕ, ꯀꯩꯒꯤꯅꯣ ꯅꯪꯅ ꯌꯥꯝ ꯊꯦꯡꯉꯛꯏꯁꯦ?" "ꯌꯥꯗ ꯇꯧꯔꯤꯅꯦꯍꯦ, ꯗꯥꯔꯂꯤꯡ, ꯆꯠꯁꯤ ꯂꯥꯛꯑꯣ꯫" ꯅꯤꯡꯊꯦꯝ ꯍꯣꯏꯒꯤ ꯀꯥꯡꯕꯨꯁꯨ ꯇꯞꯅ ꯇꯞꯅ ꯒꯥꯔꯤꯗꯣ ꯏꯟꯅꯔꯦ꯫ ꯅꯤꯡꯊꯦꯝꯅ ꯅꯤꯇꯥꯗ ꯃꯦꯁꯦꯖ ꯊꯥꯔꯝꯃꯦ, "ꯚꯥꯏ, ꯑꯩꯅ ꯍꯥꯏꯕꯗꯣ ꯆꯞ ꯆꯥꯅ ꯄꯥꯡꯊꯣꯛꯎꯀꯣ꯫ ꯑꯩꯈꯣꯏ ꯃꯥꯕꯨ ꯐꯥꯅꯕ ꯂꯥꯛꯏ꯫" "ꯍꯣꯏ ꯚꯥꯏ, ꯑꯩ ꯃꯐꯝꯗꯨ ꯌꯧꯔꯒ ꯍꯥꯏꯔꯛꯑꯒꯦ꯫" ꯅꯤꯇꯥ ꯌꯥꯝ ꯍꯩꯁꯤꯡꯕ ꯅꯨꯄꯤꯅꯤ꯫ ꯅꯤꯡꯊꯦꯝ ꯃꯕꯥꯅꯤ ꯊꯥꯅꯔꯤꯕ ꯃꯦꯁꯦꯖꯇꯣ ꯄꯥꯔꯤꯗ ꯎꯍꯟꯗꯦ꯫ ꯃꯥ ꯐꯣꯟ ꯑꯅꯤ ꯄꯥꯏꯔꯝꯃꯤ꯫ ꯐꯣꯟ ꯑꯃ ꯍꯥꯞꯆꯤꯟꯈ꯭ꯔꯕ ꯃꯇꯨꯡ ꯅꯤꯇꯥ ꯒꯥꯔꯤꯒꯤ ꯃꯤꯡꯁꯦꯜ ꯑꯗꯨ ꯌꯦꯡꯉꯒ ꯄꯥꯔꯤ ꯃꯕꯥꯅꯤꯅ ꯋꯥꯔꯤ ꯁꯥꯟꯅꯕ ꯐꯣꯟ ꯑꯗꯣ ꯄꯨꯊꯣꯔꯛꯏ꯫ ꯅꯤꯇꯥꯗꯨ ꯃꯄꯥꯒ ꯐꯣꯟꯗ ꯋꯥꯔꯤ ꯁꯥꯟꯅꯕ ꯁꯥꯖꯤꯟꯅꯩ ꯄꯥꯔꯤꯒꯤ ꯃꯃꯥꯡꯗ꯫ "ꯍꯜꯂꯣ, ꯕꯕꯥ, ꯑꯩ ꯆꯦꯜꯂꯦ꯫" ꯅꯤꯇꯥꯅ ꯃꯄꯥꯅ ꯔꯦꯁꯄꯣꯟꯁ ꯄꯤꯔꯛꯄꯒꯤ ꯇꯥꯏꯞꯇ ꯄꯪꯈꯨꯝꯗ ꯈꯨꯝꯃꯦ꯫ "ꯑꯗꯣ ꯕꯕꯥ, ꯍꯌꯦꯡ ꯄꯥꯎ ꯍꯥꯏꯗꯣꯛꯄ ꯂꯥꯛꯀꯅꯤ, ꯅꯆꯥ ꯊꯝꯖꯔꯒꯦ꯫" ꯑꯗꯨꯒ ꯐꯣꯟ ꯑꯗꯨ ꯕꯦꯒꯇ ꯁꯠ ꯂꯥꯎꯅ ꯍꯥꯞꯆꯤꯟꯈ꯭ꯔꯦ꯫ ꯄꯥꯔꯤ ꯅꯤꯇꯥꯒꯤ ꯃꯑꯣꯡꯗꯨ ꯌꯦꯡꯗꯨꯅ ꯍꯥꯏꯔꯦ, "ꯋꯥ, ꯕꯥꯂꯣꯍꯦ, ꯏꯇꯨꯁꯦ ꯑꯣꯏꯗꯕꯒ ꯉꯥꯡꯉꯤꯀꯣ꯫ ꯑꯗꯨ ꯑꯗꯥ ꯈꯪꯗꯦ, ꯑꯩꯗꯤ ꯉꯁꯤ ꯆꯦꯜꯂꯅꯤ꯫" "ꯍꯣꯏ, ꯗꯗꯥ ꯌꯥꯔꯒꯦ, ꯅꯪꯅ ꯍꯥꯏꯕꯗꯣ꯫" "ꯐꯔꯦ, ꯑꯗꯨꯗꯤ ꯍꯣꯇꯦꯜꯗ ꯑꯣꯏꯅ ꯆꯦꯜꯂꯁꯦ꯫" ꯅꯤꯇꯥꯅ ꯍꯣꯇꯦꯜ ꯄꯜꯂꯛꯄꯗꯨꯗ ꯄꯥꯔꯤꯗꯨ ꯂꯩꯔꯥꯡ ꯅꯤꯡꯁꯤꯡꯂꯛꯇꯨꯅ ꯒꯥꯔꯤꯒꯤ ꯕ꯭ꯔꯦꯛꯇꯣ ꯈꯪꯐꯥ ꯐꯥꯏ꯫ ꯄꯥꯔꯤꯒꯤ ꯃꯇꯧꯗꯨꯗ ꯅꯤꯇꯥꯅ ꯑꯃꯨꯛ ꯁꯥꯟꯅꯒꯦ ꯌꯥꯎꯅ ꯁꯥꯟꯅꯔꯦ꯫ "ꯀꯩꯗꯧꯔꯒꯦ ꯗꯥ? ꯑꯩꯅ ꯍꯣꯇꯦꯜ ꯄꯜꯂꯒ ꯅꯪꯅ ꯅꯃꯥꯏ ꯉꯥꯡꯉꯤꯗꯨꯕꯣ?" "ꯀꯩꯁꯨ ꯇꯧꯗꯦ ꯕꯦꯝ꯫" ꯉꯥꯏꯍꯥꯛ ꯂꯩꯔꯒ ꯅꯤꯇꯥꯅ ꯌꯥꯃꯟꯗꯕꯗꯒꯤ ꯄꯥꯔꯤꯅ ꯅꯤꯇꯥꯕꯨ ꯍꯣꯇꯦꯜ ꯑꯃꯗ ꯆꯦꯜꯂꯝꯃꯤ꯫ ꯀꯥꯗꯨ ꯊꯣꯡ ꯂꯣꯟꯁꯤꯜꯂꯒ ꯅꯤꯇꯥꯅ ꯍꯥꯏꯔꯝꯃꯤ, "ꯇꯥꯃꯣ, ꯅꯪ ꯉꯥꯛꯇ ꯐꯝꯃꯝꯃꯣ, ꯑꯩ ꯌꯥꯝ ꯋꯥꯔꯦ, ꯕꯥꯠꯔꯨꯝꯗ ꯐꯤ ꯑꯝꯇ ꯍꯣꯡꯉꯨꯈꯤꯒꯦ꯫" "ꯍꯣꯏ, ꯐꯔꯦ, ꯑꯩ ꯉꯥꯛꯇ ꯇꯨꯝꯃꯝꯒꯦ꯫" ꯕꯥꯠꯔꯨꯝ ꯃꯅꯨꯡꯗꯒꯤ ꯅꯤꯇꯥ ꯅꯤꯡꯊꯦꯝꯗ ꯃꯦꯁꯦꯖ ꯊꯥꯔꯝꯃꯤ꯫ "ꯔꯨꯝ ꯅꯝꯕꯔ 307, ꯔꯥꯏꯠ ꯀꯣꯔꯅꯔꯒꯤ ꯅꯥꯀꯟꯗ ꯀꯥ ꯑꯃ ꯂꯩꯕꯅꯤ, ꯑꯗꯨꯗ꯫" "ꯐꯔꯦ ꯚꯥꯏ, ꯑꯩꯈꯣꯏ ꯍꯣꯇꯦꯜꯗꯣ ꯌꯧꯔꯛꯑꯦ, ꯅꯪ ꯑꯦꯛꯇꯤꯡꯗꯣ ꯃꯈꯥ ꯆꯠꯊꯧ꯫" ꯕꯥꯠꯔꯨꯝꯗꯒꯤ ꯊꯣꯛꯂꯛꯂꯕ ꯃꯇꯨꯡ ꯅꯤꯇꯥꯅ ꯄꯥꯔꯤ ꯇꯨꯝꯃꯤꯉꯩꯗ ꯇꯞꯇꯥꯏ ꯀꯦꯁꯤꯜꯂꯝꯃꯤ꯫ ꯑꯗꯨꯒ ꯈꯜꯂꯤ, "ꯉꯁꯤꯗꯤ ꯅꯪꯁꯦ ꯇꯞꯇꯥꯏ ꯉꯥꯎꯍꯜꯂꯒꯦ, ꯅꯤꯡꯊꯦꯝꯗ ꯐꯥꯍꯜꯂꯒꯦ, ꯑꯗꯨꯒ ꯑꯩꯁꯦ ꯀꯅꯥꯅꯣꯁꯦ ꯅꯪꯉꯣꯟꯗ ꯈꯪꯍꯜꯂꯒꯦ꯫" ꯐꯖꯅ ꯀꯦꯕ ꯂꯣꯏꯔꯕ ꯃꯇꯨꯡ ꯅꯤꯇꯥꯅ ꯄꯥꯔꯤꯕꯨ ꯍꯧꯗꯣꯛꯑꯝꯃꯤ꯫ "ꯇꯥꯃꯣ, ꯇꯥꯃꯣ, ꯍꯧꯒꯠꯂꯣꯁꯦ, ꯅꯨꯄꯥ ꯑꯃꯅ ꯑꯩꯕꯨ ꯐꯥꯒꯦ ꯇꯧꯔꯛꯑꯦꯕ꯫" ꯄꯥꯔꯤ ꯋꯥꯍꯩꯗꯨ ꯇꯥꯕꯗ ꯃꯃꯤꯠꯇꯣ ꯈꯪꯁꯤꯡ ꯁꯤꯡꯉꯤ꯫ "ꯍꯥ? ꯀꯗꯥꯏꯗꯅꯣ? ꯇꯥꯃꯣ ꯇꯧꯒꯦ?" ꯅꯤꯇꯥꯅ ꯀꯦꯁꯟꯅꯗꯨꯅ ꯄꯥꯔꯤꯕꯨ ꯈꯨꯗꯨꯝ ꯆꯟꯅꯕ ꯍꯣꯠꯅꯔꯤ꯫ ꯄꯥꯔꯤꯁꯨ ꯅꯤꯇꯥꯕꯨ ꯌꯦꯡꯗꯨꯅ ꯂꯩꯈ꯭ꯔꯦ꯫ ꯇꯥꯟꯖꯥ ꯑꯗꯨꯗ ꯀꯥꯒꯤ ꯊꯣꯡ ꯑꯗꯣ ꯀꯣꯛ ꯀꯣꯛ ꯊꯤꯜꯂꯛꯈꯤ꯫ ꯄꯥꯔꯤꯅ ꯁꯥꯎꯔꯒ ꯊꯣꯡ ꯑꯗꯣ ꯍꯥꯡꯕ ꯆꯠꯂꯦ꯫ "ꯅꯨꯡꯁꯤꯕꯤ, ꯅꯪ ꯉꯥꯛꯇ ꯂꯩꯔꯝꯃꯣ, ꯀꯅꯥꯅꯣ ꯌꯦꯡꯉꯨꯒꯦ꯫" ꯄꯥꯔꯤꯅ ꯊꯣꯡ ꯑꯗꯣ ꯍꯦꯛ ꯍꯥꯡꯇꯣꯛꯄꯒ ꯅꯤꯡꯊꯦꯝꯅ ꯅꯣꯡꯃꯩꯗꯨ ꯄꯥꯔꯤꯒꯤ ꯃꯀꯣꯛꯇ ꯅꯝꯃꯦ꯫ ꯑꯗꯨꯒ ꯍꯥꯏꯔꯦ, "You are under arrest. ꯍꯣꯏ, ꯅꯣꯏ ꯀꯅꯥ ꯀꯅꯥ ꯂꯩ? ꯁꯤ ꯐꯥꯖꯤꯜꯂꯨ, ꯑꯩ ꯍꯣꯔꯦꯟ ꯇꯣꯠꯀꯦ꯫" ꯄꯥꯔꯤꯗꯨ ꯃꯈꯣꯏꯒꯤ ꯃꯤꯑꯣꯏꯁꯤꯡꯅ ꯐꯥꯗꯨꯅ ꯄꯨꯈ꯭ꯔꯕ ꯃꯇꯨꯡ, ꯅꯤꯡꯊꯦꯝꯅ ꯅꯤꯇꯥꯗ ꯑꯣꯟꯁꯤꯟꯗꯨꯅ ꯍꯥꯏꯔꯦ, "thank you Nita, ꯚꯥꯏ, ꯑꯩꯒꯤ ꯏꯇꯦꯡ ꯄꯥꯡꯕꯤꯕꯒꯤ꯫ ꯁꯤꯗꯤ ꯐ꯭ꯔꯦꯟ ꯑꯃꯒꯤ ꯇꯧꯐꯝ ꯊꯣꯛꯄꯗꯨꯅꯤ ꯚꯥꯏ꯫ ꯐꯔꯦ, ꯑꯩꯁꯨ ꯆꯠꯂꯨꯈꯤꯒꯦ, ꯅꯪꯁꯨ ꯆꯠꯂꯣꯀꯣ꯫" ꯋꯥꯁꯦ ꯍꯥꯏꯔꯝꯃꯒ ꯅꯤꯡꯊꯦꯝ ꯃꯐꯝ ꯑꯗꯨꯗꯒꯤ ꯒꯥꯔꯤ ꯊꯧꯗꯨꯅ ꯆꯠꯈ꯭ꯔꯦ꯫ ꯋꯥꯔꯤꯁꯤꯒꯤ 10ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ꯫ ꯑꯁꯣꯏ ꯁꯣꯏꯗ ꯁꯦꯝꯗꯣꯛꯆꯅꯕꯒꯤ ꯇꯥꯟꯖꯥꯗꯨ ꯃꯌꯥꯝꯗꯒꯤ ꯂꯧꯖꯒꯦ꯫ ꯑꯃꯨꯛ ꯍꯟꯅ ꯑꯔꯣꯏꯕꯗ ꯈꯨꯔꯨꯝꯖꯔꯤ꯫